ꯑꯊꯣꯏ ꯃꯃꯥꯒꯤ ꯊꯣꯏ ꯀꯗꯥꯏ ꯆꯠꯈ꯭ꯔꯕꯖꯥꯠꯅꯣꯅꯦ ꯃꯁꯤꯕꯣ ꯑꯊꯣꯏ ꯀꯗꯥꯏ ꯂꯩꯒꯦ ꯅꯪꯕꯣ ꯃꯃꯥ ꯁꯤꯗ ꯂꯩꯌꯦ ꯑꯩꯃ ꯅꯪꯗꯤ ꯁꯤꯗ ꯀꯩꯗꯧꯔꯤꯕ ꯂꯥꯛꯑꯣ ꯆꯪꯉꯁꯤ ꯂꯥꯛꯑꯣ ꯃꯃꯥꯒ ꯑꯩꯈꯣꯏ ꯕꯕꯥ ꯂꯥꯛꯄ꯭ꯔꯥ ꯉꯥꯏꯕꯅꯦ ꯃꯃꯥ ꯃꯃꯥꯒꯤ ꯑꯊꯣꯏ 이삭이 바바도 소이드는 라키니 나보세 마마가 짱으세 ꯃꯃꯥ ꯁꯤꯗꯤ ꯕꯣꯕꯣ ꯍꯣꯏꯒꯤ ꯌꯨꯝꯅꯦ ꯑꯩꯈꯣꯏ ꯌꯨꯝꯗꯤ ꯀꯨꯀꯤꯅ ꯃꯩ ꯊꯥꯈ꯭ꯔꯦ ꯃꯃꯥ ꯑꯩꯈꯣꯏ ꯕꯣꯕꯣ ꯍꯣꯏꯗ ꯀꯌꯥꯝ ꯀꯨꯏꯅ ꯂꯩꯗꯣꯏꯅꯣ ꯑꯩꯗꯤ ꯌꯨꯝ ꯆꯠꯅꯤꯡꯉꯦ 이마게 어토이 찾나도이니 ꯑꯩꯈꯣꯏ ꯆꯠꯂꯗꯕꯅꯤ ꯑꯩꯈꯣꯏꯒꯤ ꯌꯨꯝ ꯁꯥꯔꯀꯥꯟꯗꯅꯦ ꯃꯃꯥꯒ ꯆꯠꯂꯗꯣꯏꯅꯤ ꯑꯩꯈꯣꯏꯒꯤ ꯌꯨꯝꯗ ꯃꯃꯥ ꯀꯞꯀꯅꯨꯁꯦꯕ ꯇꯣꯛꯑꯣꯕ ꯃꯃꯥ ꯑꯊꯣꯏ 이마ꯕꯨ ꯀꯔꯤ ꯑꯣꯏꯔꯁꯤꯒꯦ 이자 ꯊꯣꯏ ꯌꯨꯝꯗ ꯆꯠꯂꯗꯣꯏꯅꯦ 이사가네 ꯌꯨꯝꯗ ꯆꯠꯂꯗꯣꯏꯅꯤ ꯃꯃꯥ ꯑꯩ ꯃꯇꯨꯡꯗ ꯍꯥꯏꯖꯔꯔꯣꯏ ꯃꯃꯥ ꯆꯪꯉꯁꯦ ꯕꯣꯕꯣꯛꯅ ꯉꯥꯏꯔꯝꯃꯅꯤ